ꯀꯩꯊꯦꯜ ꯏꯃꯥꯁꯤꯡꯅ ꯑꯃꯨꯛ ꯀꯩꯒꯨꯝꯕ ꯃꯦꯂꯥꯁꯤ ꯅꯝꯗꯅ ꯇꯧꯕ ꯇꯥꯔꯒꯗꯤ ꯑꯩꯈꯣꯏ ꯉꯥꯒꯤ ꯃꯃꯜꯁꯦ ꯃꯦꯂꯥꯗꯨꯗꯒꯤ ꯍꯟꯊꯔꯒ ꯌꯣꯟꯒꯅꯤ ꯍꯥꯏꯕꯒꯤ ꯑꯗꯨꯝ ꯂꯩ, ꯁꯨꯃꯥꯏꯅ ꯑꯗꯨꯝ ꯂꯩꯔꯕꯅꯤꯅ ꯂꯧꯃꯤꯁꯤꯡꯁꯨ ꯑꯗꯨꯝ ꯋꯥꯔꯒ ꯁꯤꯒꯨꯝꯕ ꯃꯦꯂꯥ ꯑꯃꯨꯛꯃꯨꯛ ꯇꯧꯔꯛꯄꯗ ꯄꯨꯊꯣꯛꯑꯒ ꯌꯣꯟꯖꯔꯤꯕꯅꯤ꯫ ꯑꯗꯨꯒ ꯀꯩꯊꯦꯜ ꯏꯃꯥꯁꯤꯡꯁꯨ ꯑꯗꯨꯝ ꯌꯣꯜꯂꯤꯕꯅꯤꯅ ꯑꯅꯤꯁꯤꯒꯤ ꯃꯔꯛꯇ ꯑꯗꯨꯝ ꯀꯩꯅꯣꯝ ꯊꯣꯛꯂꯛꯑꯒꯗꯤ ꯑꯩꯈꯣꯏꯒꯤ ꯃꯤꯌꯥꯝꯁꯦ ꯀꯩꯅꯣꯝ ꯑꯗꯨꯝ ꯊꯣꯛꯂꯛꯑꯒ ꯏꯁꯨ ꯑꯃ ꯑꯗꯨꯝ ꯑꯣꯏꯍꯟꯅꯕꯒꯤ ꯐꯤꯕꯝ ꯑꯃ ꯑꯣꯏꯔꯛꯄꯁꯦ, ꯁ꯭ꯋꯥꯏ ꯃꯇꯥꯡꯗ ꯑꯣꯖꯥ ꯀꯃꯥꯏꯅ ꯊꯝꯕꯤꯅꯤ? ꯑꯗꯨꯒ ꯌꯥꯏꯐ ꯄꯥꯎꯖꯦꯜ, ꯋꯥꯐꯝ ꯈꯔꯁꯨ ꯊꯝꯕꯤꯔꯝꯃꯣ ꯑꯣꯖꯥ꯫ ꯃꯁꯤ ꯀꯩꯅꯣꯅꯤꯀꯣ, ꯃꯥꯔꯀꯦꯠꯀꯤꯅꯦ, ꯃꯅꯤꯄꯨꯔꯗ ꯃꯥꯔꯀꯦꯠ ꯄꯣꯂꯤꯁꯤ ꯑꯝꯇ ꯂꯩꯇꯕꯅꯤꯀꯣ꯫ ꯐꯤꯁꯔꯤꯒꯤꯁꯨ ꯃꯥꯔꯀꯦꯠ ꯄꯣꯂꯤꯁꯤ ꯂꯩꯇꯦ꯫ ꯑꯗꯨꯝ ꯇꯧꯔꯤꯕ ꯍꯥꯏꯗꯨꯅꯦꯕ, ꯆꯍꯤ ꯈꯨꯗꯤꯡꯒꯤ ꯉꯥ ꯇꯣꯟꯁꯨ ꯄꯨꯊꯣꯛꯈ꯭ꯔꯦ, ꯑꯗꯨ ꯄꯨꯊꯣꯛꯈ꯭ꯔꯦꯅ ꯇꯧꯕꯗꯨꯅꯦꯕꯀꯣ꯫ ꯃꯥꯔꯀꯦꯠꯁꯤꯗ ꯑꯩꯈꯣꯏ ꯃꯥꯔꯀꯦꯠꯁꯦ ꯀꯃꯥꯏꯅ ꯔꯣꯇꯦꯠ ꯇꯧꯏ, ꯀꯃꯤꯁꯟ, ꯃꯥꯔꯀꯦꯠ ꯍꯥꯏꯁꯤ ꯀꯃꯤꯁꯟ ꯕꯦꯁ ꯑꯣꯏꯅ ꯂꯥꯛꯀꯗꯕꯅꯦ꯫ ꯑꯩꯈꯣꯏꯅ ꯐꯥꯔꯝꯗ ꯂꯩꯕ ꯃꯤꯁꯤꯡꯁꯤꯅ ꯂꯣꯏꯅ ꯊꯣꯛꯂꯛꯑꯒ ꯄꯣꯠ ꯌꯣꯜꯂꯛꯑꯒꯦꯅ ꯍꯥꯏꯗ, ꯍꯣꯏ, ꯔꯦꯌꯔ ꯑꯣꯏꯅ ꯃꯦꯂꯥ ꯈꯔ, ꯃꯇꯝ ꯑꯃꯗ ꯃꯦꯂꯥ ꯈꯔ ꯇꯧꯕ, ꯑꯗꯨꯅ ꯃꯣꯏꯒꯤ ꯔꯥꯏꯠꯅꯤ ꯍꯥꯏꯇꯥꯔꯦ, ꯃꯣꯏꯒꯤꯁꯨ ꯍꯛꯅꯤ꯫ ꯑꯗ ꯏꯃꯥ ꯏꯕꯦꯟꯁꯤꯡꯗꯨꯅ ꯍꯥꯏꯔꯤꯗꯨꯁꯨ ꯃꯈꯣꯏꯒꯤ ꯍꯛꯅꯤ꯫ ꯇꯧꯕꯇꯕꯨ, ꯋꯥꯔꯕ ꯃꯇꯝꯁꯤꯗ ꯑꯩꯈꯣꯏꯒꯤ ꯑꯅꯤꯁꯦ ꯈꯤꯇꯪ ꯍꯟꯗꯣꯛ ꯍꯟꯖꯤꯟ ꯇꯧꯔꯒ ꯌꯥꯁꯟꯅꯕꯒꯤ ꯇꯉꯥꯏ ꯐꯗꯕ ꯑꯃꯗꯤ ꯂꯩ꯫ ꯑꯗ ꯏꯃꯥ ꯑꯃꯅ ꯍꯥꯏꯔꯛꯄꯗꯣ, ꯃꯥꯔꯀꯦꯠ ꯔꯦꯠꯇꯒꯤ ꯊꯥꯗꯔꯒ ꯌꯣꯟꯅꯤ ꯍꯥꯏꯔꯒꯗꯤ ꯃꯗꯨ ꯁꯝꯅ ꯍꯥꯏꯔꯕꯗ ꯐꯥꯔꯃꯔꯁꯤꯡꯅ ꯃꯁꯥꯅ ꯊꯣꯛꯂꯛꯑꯒ ꯌꯣꯜꯂꯕꯅꯤꯅ ꯔꯦꯠꯇꯣ ꯃꯁꯥꯅ ꯈꯔꯗꯤ ꯍꯟꯊꯔꯛꯀꯗꯧꯔꯤꯕꯅꯤ꯫ ꯃꯥꯔꯀꯦꯠꯇ ꯌꯣꯜꯂꯤꯕ ꯏꯃꯥ ꯏꯕꯦꯟꯁꯤꯡꯗꯨꯅ ꯑꯃꯨꯛ ꯀꯃꯤꯁꯟ ꯑꯦꯖꯦꯟ ꯑꯣꯏꯅ ꯌꯣꯟꯖꯕꯅꯤ, ꯀꯃꯤꯁꯟ ꯆꯥ ꯌꯣꯟꯕꯅꯤ, ꯃꯣꯏꯗꯤ ꯐꯥꯔꯝ ꯇꯧꯕꯗꯤ ꯅꯠꯇꯦ꯫ ꯑꯗꯨꯅ ꯃꯈꯣꯏꯗꯗꯤ ꯑꯃꯨꯛ ꯑꯔꯅꯤꯡ ꯑꯣꯄꯣꯔꯆꯨꯅꯤꯇꯤ ꯑꯃ ꯁꯣꯛꯑꯦ ꯍꯥꯏꯕꯗꯨꯅꯤꯀꯣ꯫ ꯑꯩꯒꯤ ꯋꯥꯈꯜꯗ ꯀꯃꯥꯏꯅ ꯂꯩꯒꯦ ꯍꯥꯏ ꯀꯥꯟꯗ, ꯑꯗꯨꯗꯒꯤ ꯊꯣꯛꯄ ꯄ꯭ꯔꯣꯕ꯭ꯂꯦꯝꯅꯦꯅ ꯂꯧꯋꯦꯕ ꯃꯁꯤꯁꯦꯀꯣ꯫ ꯃꯥꯔꯀꯦꯠ ꯄꯣꯂꯤꯁꯤ ꯑꯃ ꯁꯦꯝꯗꯕꯗꯒꯤ ꯊꯣꯛꯄ ꯄ꯭ꯔꯣꯕ꯭ꯂꯦꯝꯅꯤ꯫ ꯃꯥꯔꯀꯦꯠ ꯄꯣꯂꯤꯁꯤꯁꯤ ꯃꯈꯣꯏꯅ ꯌꯥꯝꯅ ꯅꯤꯇꯤ ꯅꯤꯌꯣꯝ ꯆꯨꯝꯅ ꯒꯚꯔꯟꯃꯦꯟꯠꯅ ꯁꯦꯝꯃꯝ ꯇꯥꯔꯦ꯫ ꯃꯁꯤ ꯑꯦꯒ꯭ꯔꯤꯀꯜꯆꯔ, ꯍꯣꯔꯇꯤꯀꯜꯆꯔ, ꯑꯂꯨ, ꯇꯤꯜꯍꯧꯁꯤꯗ ꯂꯣꯏꯅꯃꯛ ꯁꯤ ꯄ꯭ꯔꯣꯕ꯭ꯂꯦꯝꯁꯦ ꯂꯣꯏ ꯂꯩꯌꯦꯕ꯫ ꯍꯧꯖꯤꯛ ꯍꯧꯖꯤꯛ ꯏꯚꯟ ꯑꯂꯨ ꯇꯤꯜꯍꯧꯒꯤ ꯃꯥꯔꯀꯦꯠꯁꯤ ꯀꯩꯅꯣꯗ ꯆꯠꯄꯤꯔꯒ, ꯀꯩꯅꯣ ꯑꯩꯈꯣꯏꯒꯤ ꯊꯪꯒꯥꯜ ꯕꯖꯥꯔꯒꯤ ꯑꯂꯨ ꯒꯂꯤꯁꯤ ꯆꯠꯄꯤꯔꯒ ꯌꯦꯡꯕꯤ ꯇꯥꯔꯒꯗꯤ ꯃꯁꯛ ꯃꯃꯤꯡ ꯈꯪꯗꯕ, ꯏꯚꯟ ꯀ꯭ꯋꯥ ꯃꯅꯥ ꯌꯣꯟꯕ, ꯑꯗꯨꯗꯒꯤ ꯉꯁꯥꯏꯒꯤ ꯀꯩꯅꯣ ꯑꯩꯈꯣꯏ ꯁ꯭ꯋꯥꯏꯗ ꯃꯅꯤꯄꯨꯔꯒꯤ ꯗꯣꯃꯤꯁꯥꯏꯜꯁꯨ ꯅꯠꯇꯕ, ꯃꯅꯤꯄꯨꯔꯗ ꯄꯣꯛꯄ ꯃꯤꯁꯨ ꯅꯠꯇꯕ, ꯃꯈꯣꯏꯅ ꯁꯤꯗ ꯂꯥꯛꯑꯒ ꯀꯩꯅꯣꯒꯤ ꯑꯩꯈꯣꯏꯒꯤ ꯀꯩ ꯍꯥꯏꯅꯤ, ꯆꯍꯤ ꯑꯃꯒꯤ ILP pass ꯀꯛꯁꯜꯂꯒ ꯁ꯭ꯋꯥꯏꯗ ꯑꯂꯨ ꯀꯔꯕꯥꯔ ꯇꯧ ꯂꯩꯔꯦꯕ, ꯁꯤ ꯇꯤꯜꯍꯧ ꯀꯔꯕꯥꯔ ꯇꯧ ꯂꯩꯔꯦ꯫ ꯁꯤ ꯃꯥꯔꯀꯦꯠ ꯄꯣꯂꯤꯁꯤ ꯂꯩꯇꯕꯩꯅꯦꯕ꯫ ꯑꯩꯈꯣꯏ ꯃꯅꯤꯄꯨꯔꯗ ꯁꯦꯟꯃꯤꯠꯂꯣꯟꯒꯤ ꯋꯥꯐꯝꯁꯤꯗ ꯉꯥꯒꯤꯁꯤ ꯈꯛꯇ ꯅꯠꯇꯦꯕ, ꯂꯣꯏꯅꯃꯛꯁꯤ ꯁꯔꯀꯥꯔꯅ ꯔꯤꯚ꯭ꯌꯨ ꯇꯧꯕꯒꯤ ꯇꯉꯥꯏ ꯐꯗꯕ ꯑꯃ ꯌꯥꯝ ꯆꯥꯎꯅ ꯑꯆꯧꯕ ꯑꯃ ꯂꯩꯌꯦꯕ꯫ ꯁꯤꯒꯤ ꯄꯣꯠꯁꯤꯗ ꯇꯣꯉꯥꯟ ꯇꯣꯉꯥꯟꯕ ꯒ꯭ꯔꯨꯞꯁꯤꯡꯅ ꯕꯦꯀꯤꯡ ꯇꯧꯅꯔꯒ ꯇꯣꯉꯥꯟ ꯇꯣꯉꯥꯟꯕ ꯖꯒꯥꯗ ꯊꯣꯛꯅꯔꯀꯥꯟꯗ ꯉꯁꯥꯏꯒꯤ ꯑꯦꯁꯣꯁꯤꯌꯦꯁꯟ ꯑꯃꯅ ꯑꯃꯨꯛ ꯕꯦꯛ ꯇꯧꯕ, ꯁꯣꯝꯗ ꯏꯃꯥ ꯍꯣꯏꯒ ꯀꯩꯅꯣ ꯉꯥꯒꯤ ꯁꯣꯁꯥꯏꯇꯤꯁꯤꯡꯁꯤꯒ ꯇꯧꯅꯔꯤꯁꯤꯅꯤ꯫ ꯁꯤꯒꯤ ꯄꯣꯠꯁꯤ ꯌꯦꯡꯅꯕ ꯃꯇꯝꯗ ꯀꯩ ꯍꯥꯏꯅꯤ, ꯑꯩꯈꯣꯏꯒꯤꯀꯣ, ꯌꯥꯁꯟꯅꯕ ꯄꯨꯔꯛꯄ ꯍꯥꯏꯕꯁꯤ, ꯌꯥꯁꯟꯅꯗꯕ ꯂꯩꯕ ꯅꯠꯇ꯭ꯔꯒ ꯑꯋꯥ ꯑꯅꯥ ꯊꯣꯛꯂꯛꯏꯕ ꯍꯥꯏꯁꯦ ꯁꯔꯀꯥꯔꯒꯤ ꯄꯣꯂꯤꯁꯤ ꯂꯩꯇ ꯇꯧꯔꯤꯅꯦꯕ꯫ ꯑꯗꯨꯒ ꯑꯣꯔꯒꯅꯥꯏꯖꯦꯁꯟꯁꯤꯡꯅꯁꯨ ꯉꯁꯥꯏꯒꯤ ꯀꯩ ꯍꯥꯏꯅꯤꯀꯣ, ꯉꯥꯏꯍꯥꯛ ꯉꯥꯏꯍꯥꯛ ꯊꯣꯛꯂꯛꯑꯒ ꯇꯧꯕꯤꯕꯒꯤ ꯃꯍꯨꯠꯇ ꯒꯣꯔꯃꯦꯟꯗ ꯃꯁꯤ ꯃꯥꯔꯀꯦꯠ ꯄꯣꯂꯤꯁꯤ ꯑꯃ ꯑꯣꯏꯅ ꯉꯥꯒꯤ ꯃꯅꯤꯄꯨꯔ ꯐꯤꯁꯔꯤꯁꯀꯤ ꯑꯣꯏꯕ ꯅꯠꯇ꯭ꯔꯒ ꯉꯥꯒꯤ ꯃꯥꯔꯀꯦꯠꯀꯤ ꯄꯣꯂꯤꯁꯤ ꯑꯃ ꯁꯦꯝꯕꯤꯕꯒꯤ ꯇꯉꯥꯏꯐꯗꯕ ꯑꯃ ꯌꯥꯝ ꯆꯥꯎꯅ ꯍꯧꯖꯤꯛ ꯍꯧꯖꯤꯛ ꯂꯩ꯫ ꯃꯁꯤ ꯇꯧꯕꯤꯗ꯭ꯔꯒꯗꯤ ꯇꯨꯡ ꯀꯣꯏꯅ ꯇꯧꯔꯛꯄ ꯃꯇꯝꯗ ꯌꯥꯝ ꯁꯥꯡꯅ ꯈꯠꯅꯕꯁꯦ ꯊꯣꯛꯂꯛꯀꯅꯤ꯫ ꯃꯁꯤ ꯈꯠꯅꯕ ꯊꯣꯛꯇꯅꯕ ꯁꯔꯀꯥꯔꯅ ꯁꯤꯟꯕꯤꯌꯨ ꯍꯥꯏꯅ ꯑꯄꯤꯜ ꯇꯧꯗꯧ ꯃꯉꯥꯏꯔꯦꯀꯣ꯫ ꯑꯗꯨꯒ ꯂꯥꯛꯏꯕ ꯒꯥꯡꯉꯥꯏ ꯑꯃꯗꯤ ꯏꯃꯣꯏꯅꯨ ꯏꯔꯥꯠꯁꯤ, ꯏꯔꯥꯠ ꯊꯧꯅꯤꯁꯤ, ꯃꯁꯤ ꯃꯤꯌꯥꯝꯅ ꯄꯤꯁ ꯄꯨꯔꯛꯄ ꯑꯃꯗꯤ UCMꯒꯤ ꯁꯥꯏꯠꯇꯒꯤ ꯑꯩꯈꯣꯏ ꯌꯥꯏꯐ ꯄꯥꯎꯖꯦꯜ ꯄꯤꯖꯔꯤ꯫ ꯑꯗꯨꯒ ꯄꯨꯛꯅꯤꯡ ꯈꯤꯇꯪ ꯈꯤꯇꯪ ꯐꯥꯊꯅꯔꯒ ꯑꯩꯈꯣꯏꯒꯤ ꯑꯦꯛꯇꯤꯚꯤꯁ ꯑꯣꯏꯕꯗꯁꯨ, ꯁꯣꯁꯤꯌꯦꯜ ꯃꯤꯗꯤꯌꯥꯗ ꯋꯥ ꯉꯥꯡꯕꯗꯁꯨ, ꯑꯗꯒꯤ ꯂꯥꯜꯍꯧ ꯂꯨꯞꯄꯨ ꯑꯣꯏꯔꯦ, ꯍꯧꯖꯤꯛ ꯑꯩꯈꯣꯏꯒꯤ ꯀꯝꯃꯨꯅꯦꯜ ꯑꯣꯏꯅꯕ ꯃꯑꯣꯡꯗ ꯑꯃꯨꯛꯀ ꯍꯦꯟꯅ ꯈꯠꯅꯅꯕ, ꯁꯥꯎꯅꯅꯕ ꯇꯧꯕꯤꯕꯁꯦ, ꯃꯁꯤ ꯇꯧꯕꯤꯗꯅꯕ ꯌꯨꯅꯥꯏꯇꯦꯗ ꯀꯃꯤꯇꯤꯒꯤ ꯁꯥꯏꯠꯇꯒꯤ ꯑꯃꯨꯛꯀ ꯍꯟꯅꯁꯨ ꯑꯄꯤꯜ ꯇꯧꯖꯔꯤ꯫